All Manipur United Clubs Organisation, ꯑꯃꯨꯀꯣ ꯑꯃꯗꯤ ꯌꯨꯅꯥꯏꯇꯦꯗ ꯀꯃꯤꯇꯤ ꯃꯅꯤꯄꯨꯔ, UCM ꯑꯅꯤꯅ ꯄꯨꯟꯅ ꯈꯨꯠꯁꯝꯅꯗꯨꯅ ꯆꯍꯤ ꯈꯨꯗꯤꯡꯒꯤ ꯄꯥꯡꯊꯣꯛꯇꯨꯅ ꯂꯥꯛꯄ The Great June Uprising Unity Day 21ꯁꯨꯕ ꯑꯣꯏꯅ ꯑꯊꯧꯕ ꯑꯊꯧꯕꯤ 18ꯒꯤ ꯌꯥꯇꯥꯐꯝ ꯑꯣꯏꯔꯤꯕ ꯀꯦꯀ꯭ꯔꯨꯄꯥꯠꯇ ꯃꯤꯑꯣꯏ ꯆꯥ ꯀꯌꯥꯅ ꯁꯔꯨꯛ ꯌꯥꯗꯨꯅ ꯄꯥꯡꯊꯣꯛꯈ꯭ꯔꯦ꯫ ꯍꯧꯈꯤꯕ ꯆꯍꯤ ꯏꯪ 2001ꯒꯤ ꯖꯨꯟꯒꯤ 14ꯗ ꯚꯥꯔꯠ ꯁꯔꯀꯥꯔ ꯑꯃꯁꯨꯡ NSCN-IM ꯑꯅꯤꯒꯤ ꯃꯔꯛꯇ ꯏꯅꯈꯤꯕ ꯕꯦꯡꯀꯣꯛ ꯑꯦꯒ꯭ꯔꯤꯃꯦꯟꯠꯇꯒꯤ ꯆꯨꯛꯇꯤꯗ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯕ ꯋꯥꯐꯝ ꯌꯥꯎꯔꯛꯄꯗꯒꯤ ꯍꯧꯅꯔꯨꯕ ꯇꯧꯗꯅ ꯍꯧꯔꯛꯈꯤꯕ ꯃꯤꯌꯥꯝꯒꯤ ꯏꯍꯧꯗ ꯁꯦꯀ꯭ꯌꯨꯔꯤꯇꯤ ꯐꯣꯔꯁ, ꯅꯣꯡꯃꯩ ꯒꯨꯂꯤꯗ ꯑꯃꯗꯤ ꯑꯇꯩ ꯃꯔꯝ ꯈꯔꯗꯒꯤꯁꯨ ꯂꯩꯈꯤꯗꯕ ꯑꯊꯧꯕ ꯑꯊꯧꯕꯤ 18 ꯅꯤꯡꯁꯤꯡꯗꯨꯅ ꯊꯧꯔꯝ ꯑꯁꯤ ꯄꯥꯡꯊꯣꯛꯄꯅꯤ꯫ ꯉꯁꯤ ꯑꯌꯨꯛ ꯑꯉꯟꯕꯗꯒꯤ ꯍꯧꯅ ꯀꯦꯀ꯭ꯔꯨꯄꯥꯠꯇ ꯂꯩꯕ ꯃꯤꯑꯣꯏ 18ꯒꯤ ꯃꯪꯐꯝꯗ ꯃꯅꯤꯄꯨꯔꯒꯤ ꯇꯣꯉꯥꯟ ꯇꯣꯉꯥꯟꯕ ꯃꯐꯝ ꯀꯌꯥꯗꯒꯤ ꯂꯥꯛꯄ ꯃꯤꯑꯣꯏ ꯆꯥ ꯀꯌꯥꯅ ꯂꯩꯁꯨ ꯀꯠꯇꯨꯅ ꯏꯀꯥꯏ ꯈꯨꯝꯅꯕ ꯎꯠꯈꯤ꯫ ꯊꯧꯔꯝ ꯑꯗꯨꯗ MPCCꯒꯤ ꯄ꯭ꯔꯦꯁꯤꯗꯦꯟꯠ K ꯃꯦꯘꯆꯟꯗ꯭ꯔꯅ, MP ꯂꯩꯁꯦꯝꯕ ꯁꯅꯥꯖꯥꯎꯕ ꯑꯃꯗꯤ ꯑꯇꯩ ꯃꯁꯛ ꯅꯥꯏꯕ ꯃꯤꯑꯣꯏ ꯀꯌꯥꯁꯨ ꯂꯥꯛꯇꯨꯅ ꯂꯩꯁꯨ ꯀꯠꯈꯤ꯫ ꯑꯣꯕꯖꯔꯕꯦꯁꯟ ꯀꯃꯤꯇꯤꯒꯤ ꯆꯦꯌꯔꯃꯦꯟ ꯖꯣꯏꯆꯟꯗ꯭ꯔ ꯀꯣꯟꯊꯧꯖꯝ, ꯚꯥꯏꯁ ꯆꯦꯌꯔꯃꯦꯟ PH ꯅꯟꯗꯣꯂꯨꯋꯥꯡ ꯑꯃꯗꯤ ꯑꯇꯩ ꯃꯅꯤꯄꯨꯔꯒꯤ ꯃꯄꯥꯟꯗꯒꯤ ꯂꯥꯛꯄ ꯃꯤꯑꯣꯏ ꯀꯌꯥꯁꯨ ꯗꯥꯏꯁꯇ ꯐꯝꯈꯤ꯫ ꯌꯥꯀꯥꯏꯔꯣꯜ, ꯖꯦꯅꯔꯦꯜ ꯁꯦꯜꯌꯨꯠ ꯑꯃꯗꯤ ꯂꯩꯁꯨ ꯀꯠꯇꯨꯅ ꯏꯀꯥꯏ ꯈꯨꯝꯅꯔꯕ ꯇꯨꯡꯗ ꯃꯤꯌꯥꯝꯒꯤ ꯑꯣꯏꯕ ꯃꯤꯐꯝ ꯑꯃꯁꯨ ꯀꯦꯀ꯭ꯔꯨꯄꯥꯠꯇ ꯄꯥꯡꯊꯣꯛꯈꯤ꯫ ꯅꯨꯃꯤꯠ ꯑꯁꯤꯒ ꯃꯔꯤ ꯂꯩꯅꯅ ꯖꯦꯅꯤꯝꯁ ꯑꯃꯁꯨꯡ ꯔꯤꯝꯁꯇ ꯕ꯭ꯂꯗ ꯗꯣꯅꯦꯁꯟꯒꯤ ꯊꯧꯔꯝꯁꯨ ꯄꯥꯡꯊꯣꯛꯈꯤ꯫ ꯀꯦꯀ꯭ꯔꯨꯄꯥꯠꯇ ꯄꯥꯡꯊꯣꯛꯂꯤꯕ ꯊꯧꯔꯝ ꯑꯗꯨꯗ ꯇꯣꯉꯥꯟ ꯇꯣꯉꯥꯟꯕ ꯋꯥ ꯉꯥꯡꯈꯤꯕꯁꯤꯡꯅ ꯖꯨꯟ 18ꯒꯤ ꯏꯍꯧ ꯑꯁꯤꯒꯤ ꯃꯇꯥꯡꯗ ꯃꯔꯤꯛ ꯆꯨꯝꯕ ꯋꯥꯐꯝ ꯀꯌꯥ ꯊꯝꯈꯤ꯫ ꯇ꯭ꯔꯤꯄꯨꯔꯥꯗꯒꯤ ꯂꯥꯛꯈꯤꯕ ꯋꯤꯛꯂꯤ ꯅ꯭ꯌꯨꯒꯤ ꯑꯦꯗꯤꯇꯔ RK ꯇꯔꯨꯟꯅ ꯃꯍꯥꯛꯀꯤ ꯑꯣꯏꯕ ꯋꯥꯈꯜꯂꯣꯟ ꯀꯌꯥꯁꯨ ꯐꯣꯡꯗꯣꯛꯈꯤ꯫ ꯃꯅꯤꯄꯨꯔꯤ, ꯕꯦꯡꯒꯣꯂꯤ ꯃꯤꯗꯤꯌꯝꯗ ꯑꯣꯖꯥ ꯑꯣꯏꯕ, ꯃꯅꯤꯄꯨꯔꯤ ꯑꯣꯖꯥ ꯑꯣꯏꯕ, ꯑꯩꯈꯣꯏꯗꯤ ꯇꯁꯦꯡꯅ ꯍꯥꯏꯔꯒꯗꯤ ꯃꯤꯗꯤꯌꯝꯗ ꯑꯩꯈꯣꯏ ꯃꯩꯇꯩꯂꯣꯟꯗ ꯃꯤꯗꯤꯌꯝ ꯇꯝꯅ ꯂꯥꯛꯇꯕꯅꯤꯅ ꯂꯣꯟꯗꯥ ꯄꯨꯖꯥ ꯈꯪꯗꯕ ꯑꯗꯨꯒꯨꯝꯕ ꯑꯩꯈꯣꯏ ꯃꯅꯤꯄꯨꯔꯤ ꯑꯣꯖꯥ, ꯃꯅꯤꯄꯨꯔꯤ ꯑꯣꯖꯥ ꯍꯥꯏꯕꯗꯤ ꯕꯦꯡꯒꯣꯂꯤ ꯃꯤꯗꯤꯌꯝꯗ ꯕꯦꯡꯒꯣꯂꯤ ꯁ꯭ꯀꯨꯜꯗ ꯑꯣꯖꯥ ꯑꯣꯏꯕ ꯁꯔꯀꯥꯔꯒꯤ ꯔꯤꯀ꯭ꯔꯨꯠꯃꯦꯟ ꯃꯇꯨꯡ ꯏꯟꯅ ꯃꯅꯤꯄꯨꯔꯤ ꯂꯣꯟꯒꯤ ꯑꯣꯖꯥ ꯅꯠꯇꯦ, ꯕꯦꯡꯒꯣꯂꯤ ꯃꯤꯗꯤꯌꯝ ꯁ꯭ꯀꯨꯜꯒꯤ ꯑꯣꯖꯥ ꯃꯅꯤꯄꯨꯔꯤ ꯃꯆꯥꯗꯨꯅ ꯃꯅꯤꯄꯨꯔꯤ ꯃꯤꯗꯤꯌꯝꯗ ꯀꯔꯤ ꯍꯥꯏꯅ ꯇꯝꯕꯤꯅꯤ? ꯑꯗꯨꯅ ꯑꯩꯈꯣꯏꯅ ꯗꯤꯃꯥꯟ ꯇꯧꯔꯤ, ꯔꯤꯀ꯭ꯔꯨꯠꯃꯦꯟ ꯇꯧꯕꯤꯌꯨ ꯃꯅꯤꯄꯨꯔꯤ ꯂꯣꯟꯒꯤ ꯑꯣꯏꯅ꯫ ꯉꯁꯤ ꯐꯥꯎꯕ ꯇꯧꯕꯤꯗꯦ꯫ 1998ꯇꯒꯤꯅꯤ ꯉꯁꯤ ꯐꯥꯎꯕ ꯇꯝꯕꯤꯗꯦ꯫ ꯑꯗꯨꯅ ꯁꯔꯀꯥꯔꯒꯤ ꯄꯊꯥꯞ ꯃꯇꯨꯡ ꯏꯟꯅꯗꯤ ꯍꯧꯖꯤꯛ ꯀ꯭ꯂꯥꯁ 2ꯅ 8, 9ꯗ ꯇꯝꯃꯤ꯫ ꯑꯁꯤꯅꯤ ꯑꯩꯈꯣꯏꯅ ꯃꯨꯚꯃꯦꯟ ꯇꯧꯔꯒ ꯑꯩꯈꯣꯏꯅ ꯁꯔꯀꯥꯔꯒꯤꯗ ꯀꯔꯤ ꯍꯥꯏꯅ